ꯁꯨꯕꯅꯦ ꯑꯗꯨꯗꯣ꯫ ꯅꯤꯛꯄꯩ ꯇꯥꯏꯞꯇ, ꯅꯤꯛꯄꯨ ꯅꯤꯛꯄꯒ꯫ ꯍꯜꯂꯣ ꯃꯌꯥꯝ, ꯈꯨꯔꯨꯝꯖꯔꯤ꯫ ꯉꯁꯤꯗꯤꯅꯦ, ꯀꯨꯏꯔꯕꯒꯤ ꯇꯨꯡꯗ ꯚꯤꯗꯤꯑꯣ ꯑꯃꯇꯪ ꯊꯥꯡꯒꯠꯀꯦꯅ ꯊꯥꯡꯒꯠꯂꯛꯏꯅꯦ ꯃꯌꯥꯝ꯫ ꯁꯣꯔꯠꯇꯤ ꯐꯅꯌꯥꯝ ꯍꯥꯞꯄꯦ, ꯑꯗꯣ ꯊꯣꯡꯕ ꯊꯥꯛꯄꯁꯦ ꯑꯩ ꯍꯥꯞꯇꯕ ꯀꯨꯏꯔꯦꯕ, ꯈꯔ ꯆꯤꯟꯕ ꯍꯥꯏꯇꯥꯔꯦ꯫ ꯑꯗꯣ ꯁꯥꯒꯠꯂꯛꯄꯁꯤꯗꯅꯦ, ꯃꯌꯥꯝꯗꯤ ꯆꯥꯔꯝꯒꯗ꯭ꯔꯥ ꯆꯥꯔꯝꯃꯣꯏꯗ꯭ꯔꯥ ꯈꯪꯗꯦ꯫ ꯁꯤꯗ ꯎꯁꯣꯏ ꯍꯦꯛ ꯊꯣꯛꯂꯛꯄꯗꯅꯦ ꯑꯩꯅ ꯍꯦꯛ ꯆꯥꯖꯩꯑꯕꯀꯣ꯫ ꯀꯥꯡꯁꯨꯁꯨ ꯅꯠꯇꯕ, ꯏꯔꯣꯝꯕꯁꯨ ꯅꯠꯇꯕ, ꯀꯥꯡꯁꯣꯏ꯫ ꯑꯗꯣ ꯃꯌꯥꯝꯗꯤ ꯍꯩꯅꯒꯗ꯭ꯔꯥ ꯍꯩꯅꯔꯣꯏꯗ꯭ꯔꯥ ꯈꯪꯗꯦ, ꯑꯩꯗꯤ ꯑꯗꯨꯝ ꯍꯩꯅꯩꯌꯦꯕꯀꯣ꯫ ꯍꯥꯎꯕꯅꯦ, ꯁꯥꯕꯅꯤꯅ ꯑꯃꯨꯛ ꯍꯦꯟꯅ ꯍꯥꯎꯋꯦꯕ꯫ ꯑꯗꯣ ꯃꯥꯁꯦ ꯀꯥꯡꯁꯣꯏ ꯇꯧꯕꯁꯦ ꯑꯩꯈꯣꯏꯒꯤ ꯑꯅꯧꯕ ꯑꯩꯈꯣꯏ ꯃꯇꯣꯟꯂꯣꯝ ꯊꯪꯕ ꯁꯥꯏꯠꯁꯦ, ꯁꯤꯅ ꯍꯦꯟꯅ ꯍꯥꯎꯋꯦ ꯃꯌꯥꯝ꯫ ꯑꯩꯈꯣꯏꯒꯤ ꯃꯇꯣꯟꯁꯤꯅ ꯈꯔꯁꯨ ꯅꯧꯋꯤꯗꯅꯀꯣ, ꯀꯥꯡꯁꯨꯅ, ꯑꯗꯒꯤ ꯏꯔꯣꯟꯕꯅ ꯃꯅꯤꯡꯋꯥꯏ, ꯑꯗꯩ ꯎꯇꯤꯒꯨꯝꯕꯁꯤꯅ ꯃꯅꯤꯡꯋꯥꯏ ꯍꯥꯎꯋꯤꯗꯅ꯫ ꯑꯗꯣ ꯁꯨꯃꯥꯏꯅ ꯁꯤꯒꯤ ꯃꯇꯣꯟ ꯊꯪꯕꯒꯤ ꯁꯥꯏꯠꯁꯦ, ꯁꯦ ꯈꯔ ꯐꯖꯅ ꯀꯨꯞꯇꯛ ꯀꯨꯞꯇꯛ ꯁꯣꯏꯔꯦꯗꯅꯀꯣ, ꯑꯗꯨꯒ ꯀꯥꯡꯁꯣꯏ ꯆꯥꯕ ꯌꯥꯝ ꯍꯥꯎꯕꯅꯦ꯫ ꯑꯗꯣ ꯍꯥꯎꯕꯅꯦ ꯍꯥꯏꯁꯦ ꯑꯩꯗꯅ ꯍꯥꯎꯕꯅꯦ ꯍꯥꯏꯕꯁꯨ ꯌꯥꯗꯦ, ꯍꯩꯅꯕ ꯃꯤ ꯍꯩꯅꯗꯕ ꯃꯤ ꯍꯥꯏꯅꯁꯨ ꯂꯩ꯫ ꯍꯩꯅꯔꯗꯤ ꯃꯌꯥꯝ ꯆꯥꯎꯋꯣ, ꯌꯥꯝ ꯑꯗꯨꯝ ꯍꯥꯎꯕꯅꯦ꯫ ꯁꯤꯟꯇꯛ ꯁꯤꯟꯇꯛ ꯇꯧꯔꯒ, ꯌꯥꯝ ꯁꯤꯟꯗꯦꯕꯀꯣ, ꯁꯣꯏꯕꯨꯝ ꯑꯣꯟꯗ꯭ꯔꯤꯕꯅꯤꯅ꯫ ꯑꯗꯣ ꯑꯩ ꯁꯨꯃꯥꯏꯅ ꯄꯥꯇꯛ ꯄꯥꯇꯛ ꯁꯣꯏꯔꯦ꯫ ꯑꯗꯨꯒꯅꯦ, ꯁꯤ ꯃꯌꯥꯝ ꯑꯩ ꯗꯥꯏꯔꯦꯛ ꯍꯥꯞꯆꯤꯜꯂꯣꯏꯀꯣ, ꯃꯥꯗꯤ ꯃꯨꯟꯕ ꯈꯔ ꯋꯥꯏꯗꯅꯀꯣ, ꯑꯗꯨꯅ ꯍꯥꯟꯅ ꯑꯩꯅ ꯃꯥꯁꯦ ꯐꯨꯠꯇꯣꯛꯈꯤꯅꯦꯕꯀꯣ꯫ ꯑꯗꯨ ꯌꯥꯝꯗꯤ ꯍꯥꯞꯄꯔꯣꯏ, ꯍꯥꯏꯗꯤ ꯁꯤ ꯌꯥꯝ ꯍꯥꯞꯆꯤꯜꯂꯒ, ꯃꯥꯁꯦ ꯌꯥꯝ ꯍꯥꯞꯆꯤꯜꯂꯒ ꯀꯥꯡꯁꯣꯏ ꯇꯧꯕꯁꯤꯁꯨ ꯍꯥꯎꯇꯕꯅꯦꯕ, ꯌꯥꯝꯃꯜꯂꯒ ꯅꯨꯡꯉꯥꯏꯇꯕꯅꯦꯕꯀꯣ꯫ ꯁꯨꯃꯥꯏꯅ ꯀꯨꯞꯅ ꯄꯤꯛꯇꯛ ꯄꯤꯛꯇꯛ ꯁꯣꯏꯕꯤꯔꯣ꯫ ꯑꯃꯨꯛꯇꯪ ꯇ꯭ꯔꯥꯏ ꯇꯧꯔꯒ ꯌꯦꯡꯉꯨ ꯃꯌꯥꯝ, ꯍꯥꯎꯔꯗꯤ꯫ ꯑꯗꯣ ꯍꯩꯅꯗ꯭ꯔꯗꯤ ꯈꯪꯗ꯭ꯔꯦ, ꯎꯄꯥꯏ ꯂꯩꯇꯦ꯫ ꯑꯗꯣ ꯁꯤꯗꯁꯨꯅꯦꯀꯣ, ꯃꯔꯛ ꯃꯔꯛꯇꯅꯦ ꯎꯁꯣꯏꯁꯦ ꯑꯍꯥꯎꯕ ꯑꯗꯨꯝ ꯊꯣꯛꯑꯦ꯫ ꯑꯗꯨꯅ ꯑꯩꯈꯣꯏ, ꯀꯩ ꯍꯥꯏꯅꯤ, ꯌꯨꯝꯗꯃꯛ ꯂꯩꯇ꯭ꯔꯁꯨꯕ, ꯑꯩꯈꯣꯏ ꯁꯤꯗ ꯑꯩꯈꯣꯏꯒꯤ ꯕꯣꯔꯣ ꯖꯥꯇꯤꯁꯦ, ꯃꯣꯏꯒ ꯑꯩꯈꯣꯏꯒꯁꯦ ꯌꯥꯝꯅ ꯆꯥꯕ ꯃꯥꯟꯅꯕ ꯍꯥꯏꯇꯥꯔꯦ꯫ ꯃꯣꯏꯅ ꯌꯥꯝ ꯆꯥꯏꯁꯦ ꯎꯁꯣꯏꯁꯦ꯫ ꯑꯁꯥꯃꯤꯁꯁꯨ ꯆꯥꯏꯀꯣ, ꯑꯗꯣ ꯃꯣꯏꯅ ꯍꯦꯜꯂꯦꯕ ꯌꯣꯟꯕꯁꯦ꯫ ꯑꯩ ꯁꯨꯃꯥꯏꯅ ꯀꯨꯞꯇꯛ ꯀꯨꯞꯇꯛ ꯁꯣꯏꯔꯦ, ꯄꯥꯇꯛ ꯄꯥꯇꯛ ꯁꯣꯏꯔꯦ꯫ ꯌꯥꯝ ꯊꯥꯅ ꯁꯣꯏꯕꯗꯤ ꯍꯥꯎꯇꯕꯅꯦ꯫ ꯑꯗꯨꯒ ꯁꯤ ꯈꯛꯇꯪ ꯍꯥꯞꯄꯣꯏꯀꯣ ꯑꯩꯒꯤ ꯀꯥꯡꯁꯣꯏꯁꯦ꯫ ꯑꯗꯨꯒ ꯑꯩ ꯃꯁꯦ ꯐꯨꯠꯇꯣꯛꯑꯒꯦ ꯃꯌꯥꯝ, ꯃꯉꯥꯔꯛꯀꯨꯝꯕ ꯀꯥꯝꯊꯣꯛꯑꯒꯦ ꯏꯁꯤꯡ ꯈꯔ ꯍꯥꯞꯆꯤꯜꯂꯒ꯫ ꯑꯗꯣ ꯌꯥꯝ ꯐꯖꯅꯗꯤ ꯊꯣꯡꯉꯛꯀꯦ ꯃꯌꯥꯝ꯫ ꯑꯗꯣ ꯅꯄꯥꯛꯄꯤ ꯑꯩꯒꯤ ꯈꯔ ꯍꯧꯖꯕꯗꯣ ꯂꯣꯏ ꯁꯤꯈꯔꯦ, ꯑꯗꯣ ꯅꯄꯥꯛꯄꯤꯗꯤ ꯊꯥꯛꯑꯔꯣꯏ꯫ ꯁꯥꯁꯨ ꯌꯥꯝ ꯁꯥꯕ ꯍꯥꯏꯇꯥꯔꯦ꯫ ꯐꯨꯠꯂꯦ ꯃꯌꯥꯝ, ꯃꯨꯜꯂꯦ꯫ ꯑꯗꯨꯒꯅꯦ ꯃꯥꯒꯤ ꯆꯥꯝꯊꯣꯛꯑꯔꯣꯏꯀꯣ, ꯃꯍꯤꯁꯦ, ꯃꯍꯤꯁꯤꯗꯪ ꯂꯧꯊꯣꯛꯑꯒ ꯊꯝꯈ꯭ꯔꯦ ꯑꯩꯅ꯫ ꯑꯗꯨꯒ ꯏꯁꯤꯡ ꯊꯥꯡꯒꯠꯂꯦ꯫ ꯑꯩꯒꯤꯅꯅꯦ ꯃꯌꯥꯝ ꯀꯥꯡꯁꯣꯏ ꯑꯃ ꯊꯣꯡꯉꯅꯤ, ꯑꯗꯨꯒ ꯃꯣꯏꯒꯤꯅꯅꯦ ꯆꯤꯛꯀꯟ ꯑꯃ ꯊꯣꯡꯕꯤꯔꯅꯤ꯫ ꯑꯗꯨꯒ ꯏꯁꯤꯡ ꯁꯧꯔꯦ ꯃꯌꯥꯝ, ꯏꯁꯤꯡ ꯁꯧꯕꯁꯤꯗ ꯑꯩꯅ ꯉꯥꯔꯤ ꯈꯔ ꯍꯥꯞꯆꯤꯜꯂꯦ꯫ ꯉꯥꯔꯤ ꯂꯧꯗ꯭ꯔꯦꯀꯣ ꯃꯌꯥꯝ, ꯃꯅꯝ ꯅꯝꯒꯅꯦꯅ꯫ ꯑꯗꯨꯒ ꯇꯤꯜꯍꯧ ꯈꯔ ꯍꯥꯞꯄꯦ, ꯅꯄꯥꯛꯄꯤ ꯂꯩꯔꯗꯤ ꯍꯥꯞꯀꯦ ꯇꯧꯕ, ꯅꯄꯥꯛꯄꯤ ꯂꯣꯏ ꯁꯤꯈꯔꯦ꯫ ꯌꯥꯝ ꯀꯨꯏꯅ ꯍꯤꯡꯗꯤꯌꯦ ꯁꯤꯗ ꯁꯥꯔꯛꯄꯒ ꯅꯣꯡꯗꯨꯒꯅꯅꯦ ꯄꯨꯔꯥ ꯌꯦꯜꯂꯣ ꯆꯪꯉꯦ꯫ ꯑꯗꯨꯒꯅꯦ ꯄꯨꯔꯥ ꯖꯪꯒꯜ ꯑꯣꯜꯂꯦ ꯍꯧꯖꯤꯛꯁꯦ꯫ ꯑꯩꯒꯤ ꯅꯥꯄꯤ ꯁꯤꯟꯕꯤꯅꯕ ꯈꯨꯔꯥꯗꯨꯁꯨ ꯃꯤ ꯂꯩꯇꯦꯅ ꯂꯥꯛꯇꯕ꯫ ꯑꯂꯨ ꯈꯔ ꯍꯥꯞꯄꯦ ꯃꯌꯥꯝ, ꯑꯂꯨ ꯌꯥꯝ ꯅꯠꯇꯦꯀꯣ, ꯈꯤꯇꯪ ꯃꯆꯥꯅꯦ ꯑꯩꯅ ꯍꯥꯞꯄꯤꯁꯦ꯫ ꯍꯤꯡꯒꯣꯜꯒ ꯄꯨꯡꯂꯣꯏ ꯂꯣꯏꯔꯦꯗ ꯁꯥꯕꯒ ꯅꯣꯡ ꯆꯨꯕꯒꯗ꯫ ꯑꯗꯨꯒ ꯉꯥꯏꯍꯥꯛ ꯁꯧꯍꯜꯂꯦ꯫ ꯃꯣꯔꯣꯛ ꯑꯉꯥꯡꯕ ꯑꯅꯤꯈꯛ ꯍꯥꯞꯆꯤꯜꯂꯦ꯫ ꯃꯩꯁꯨ ꯈꯔ ꯂꯩꯊꯔꯦ꯫ ꯑꯩ ꯏꯟꯗꯛꯁꯟꯗ ꯑꯗꯨꯝ ꯊꯣꯡꯉꯦ ꯃꯌꯥꯝ꯫ ꯑꯗꯨꯒ ꯁꯤ ꯉꯥꯁꯦ ꯑꯩꯅ ꯅꯍꯥꯟ ꯅꯣꯡꯂꯛꯇ ꯌꯥꯏꯕ ꯉꯥꯗꯨꯅꯦ ꯃꯌꯥꯝ꯫ ꯁꯤ ꯉꯥꯁꯦ ꯈꯔ ꯇꯤꯡꯁꯤꯜꯂꯒ ꯊꯝꯃꯒꯦ, ꯑꯗꯨꯒ ꯈꯔ ꯍꯥꯞꯄꯒꯦ꯫ ꯃꯁꯤꯒꯤ ꯀꯣꯡꯒꯣꯟ ꯀꯥꯔꯛꯄꯁꯦ ꯃꯔꯛ ꯃꯔꯛꯇ ꯂꯧꯊꯣꯛꯄꯤꯕ꯫ ꯃꯁꯦ ꯉꯥꯔꯤꯗꯩ ꯊꯣꯛꯄ ꯖꯥꯠꯅꯦ ꯑꯩꯅ ꯈꯟꯕꯗ꯫ ꯐꯔꯥ ꯃꯨꯟꯁꯤꯜꯂꯛꯑꯦ꯫ ꯑꯂꯨꯁꯦ ꯍꯥꯟꯅ ꯃꯨꯜꯍꯟꯕ ꯍꯥꯏꯇꯥꯔꯦ, ꯑꯗꯨꯒ ꯈꯥꯃꯦꯟ ꯑꯁꯤꯟꯕꯤ ꯈꯔ ꯍꯥꯞꯄꯦ꯫ ꯆꯥꯗꯕ ꯃꯤꯅꯗꯤ "ꯀꯩꯅꯣꯅꯦ"ꯅ ꯍꯥꯏꯔꯛꯇꯣꯏꯅꯦ꯫ ꯑꯩꯈꯣꯏ ꯃꯥꯁꯨ "ꯀꯩꯅꯣꯅꯦ ꯅꯪ ꯆꯥꯏꯗꯨ?" ꯍꯥꯏ꯫ ꯑꯗꯨꯒꯅꯦ ꯁꯤꯡ ꯈꯔ ꯁꯨꯔꯒ ꯍꯥꯞꯄꯦ꯫ ꯃꯌꯥꯝ ꯅꯄꯥꯛꯄꯤ ꯂꯩꯔꯗꯤꯅꯦ ꯅꯄꯥꯛꯄꯤꯁꯨ ꯈꯤꯇꯪ ꯍꯥꯞꯄꯤꯌꯣ꯫ ꯑꯩ ꯎꯁꯣꯏꯗꯣ ꯍꯥꯞꯇ꯭ꯔꯤꯀꯣ ꯃꯌꯥꯝ, ꯎꯁꯣꯏꯗꯨꯗꯤ ꯃꯨꯜꯂꯕꯅꯤꯅ ꯈꯤꯇꯪ ꯑꯂꯨꯁꯦ ꯈꯤꯇꯪ ꯃꯨꯟꯁꯜꯂꯀꯥꯟꯗ, ꯍꯥꯏꯗꯤ 70%ꯃꯨꯛ ꯃꯨꯜꯂꯛꯑꯀꯥꯟꯗ ꯎꯁꯣꯏꯗꯣ ꯍꯥꯞꯀꯦ ꯇꯧꯕꯅꯦ꯫ ꯀꯥꯡꯁꯣꯏ ꯊꯣꯡꯕꯒꯤꯗꯤ ꯃꯌꯥꯝ ꯂꯣꯏꯅ ꯍꯩꯅꯔꯤ ꯉꯥꯛꯇꯅꯤ, ꯑꯗꯣ ꯑꯩꯅ ꯎꯁꯣꯏ ꯀꯥꯡꯁꯣꯏ ꯊꯣꯡꯕꯁꯦ ꯃꯌꯥꯝꯗ ꯉꯁꯤꯗꯤ ꯎꯠꯂꯒꯦꯅ꯫ ꯑꯗꯨꯒꯅꯦ ꯐꯗꯤꯒꯣꯝ ꯈꯔ ꯍꯥꯟꯅ ꯍꯥꯞꯆꯜꯂꯦ꯫ ꯐꯗꯤꯒꯣꯝ ꯂꯣꯏꯕꯒ ꯍꯥꯞꯄ ꯅꯠꯇꯦꯀꯣ, ꯃꯅꯝ ꯅꯨꯡꯁꯤꯅꯕ꯫ ꯁꯨꯃꯥꯏꯅ ꯈꯤꯇꯪ ꯍꯥꯟꯅ ꯍꯥꯞꯄꯁꯦ ꯌꯥꯝ ꯍꯥꯎꯕꯅꯦ꯫ ꯑꯋꯥ ꯐꯗꯤꯒꯣꯝ ꯍꯦꯛꯄ ꯆꯠꯀꯦ ꯇꯧꯕꯅꯦ ꯃꯌꯥꯝ, ꯁꯥꯃꯟꯗꯅꯅꯦ ꯀꯨꯝꯕ ꯉꯝꯗꯗꯅ ꯆꯠꯇ꯭ꯔꯦ꯫ ꯌꯥꯝ ꯁꯥꯏꯌꯦ ꯑꯁꯤꯗ, ꯑꯁ ꯈꯪꯗꯦ ꯀꯩ ꯍꯥꯏꯗꯣꯏꯅꯣ꯫ ꯃꯩ ꯈꯔ ꯂꯩꯊꯔꯦ, ꯑꯗꯨꯒ ꯄꯨꯔꯥ ꯃꯨꯟꯖꯜꯂꯛꯑꯦ ꯑꯗꯣ꯫ ꯑꯩꯁꯨ ꯒ꯭ꯌꯥꯁꯇꯅꯦ ꯊꯣꯡꯅꯤꯡꯗ꯭ꯔꯕ, ꯒ꯭ꯌꯥꯁ ꯌꯥꯝ ꯁꯥꯕꯒꯤꯀꯣ꯫ ꯑꯗꯨꯒꯅꯦ ꯎꯁꯣꯏꯗꯣ ꯉꯁꯥꯏꯗꯣ ꯍꯥꯞꯆꯤꯜꯂꯒꯦ, ꯃꯌꯥꯝ ꯍꯥꯞꯆꯤꯜꯂꯦ꯫ ꯐꯅꯌꯥꯝꯗꯤ ꯃꯨꯟꯁꯜꯂꯛꯑꯦ꯫ ꯑꯗꯨꯒ ꯃꯣꯏ ꯃꯌꯥꯝꯁꯦ ꯄꯨꯂꯞꯅ ꯍꯥꯏꯗꯤ ꯃꯤꯛꯁ ꯇꯧꯃꯤꯟꯅꯅꯕ ꯃꯍꯥꯎꯗꯣ ꯉꯁꯥꯏꯒꯤ ꯎꯁꯣꯏꯗꯤ ꯀꯣꯟꯅ ꯍꯥꯞꯄꯅꯤꯅꯀꯣ, ꯉꯥꯔꯤ ꯉꯇꯥꯏ ꯃꯣꯔꯣꯛꯇꯣ ꯈꯤꯇꯪ ꯃꯅꯨꯡꯗ ꯆꯪꯅꯕ ꯉꯥꯏꯍꯥꯛ ꯊꯣꯡꯕꯤꯔꯦ ꯍꯥꯏꯇꯥꯔꯦ ꯃꯌꯥꯝ꯫ ꯑꯗꯨꯒ ꯉꯁꯥꯏꯒꯤ ꯉꯥꯗꯣ, ꯀꯟꯗꯂꯥꯗꯣ ꯑꯃ ꯍꯥꯞꯆꯜꯂꯦ꯫ ꯌꯥꯝ ꯍꯥꯞꯄꯒ ꯌꯥꯄꯣꯠꯇꯦ, ꯌꯥꯝ ꯋꯥꯅ ꯂꯧꯈ꯭ꯔꯖꯥꯠꯅꯤ ꯉꯥꯒꯁꯦ꯫ ꯑꯗꯨꯒ ꯊꯨꯝ ꯍꯥꯞꯆꯜꯂꯦ ꯂꯥꯁ ꯐꯥꯏꯗ꯫ ꯃꯅꯝꯗꯤ ꯌꯥꯝ ꯅꯨꯡꯁꯤꯔꯦ꯫ ꯑꯩꯁꯦ ꯎꯁꯣꯏ ꯑꯆꯥꯔ ꯇꯧꯁꯤꯔꯥꯅ ꯈꯜꯂꯝꯕꯅꯦ, ꯑꯗꯒꯤ ꯍꯩꯅꯧ ꯑꯆꯥꯔ ꯇꯧꯁꯤꯔꯥꯅ ꯈꯜꯂꯝꯕꯅꯦ꯫ ꯀꯩꯝ ꯁꯪꯗꯕ ꯍꯥꯏꯇꯥꯔꯦ ꯃꯌꯥꯝ, ꯌꯥꯝ ꯁꯪꯗꯦ ꯍꯟꯗꯛꯁꯦ꯫ ꯃꯔꯛ ꯃꯔꯛꯇ ꯑꯗꯨꯝ ꯍꯥꯞꯄꯛꯀꯦ ꯚꯤꯗꯤꯑꯣ꯫ ꯑꯩꯕꯨ ꯅꯨꯡꯁꯤꯕꯤꯕꯁꯤꯡ ꯌꯦꯡꯕ ꯂꯦꯞꯄꯤꯒꯅꯨ꯫ ꯁꯣꯔꯠꯇꯤ ꯑꯗꯨꯝ ꯍꯥꯞꯄꯅꯦ ꯑꯩ, ꯍꯥꯏꯗꯤ ꯄꯨꯔꯥ ꯇꯠꯈꯤ ꯇꯥꯔꯦꯅ ꯑꯩ ꯆꯦꯅꯦꯜꯁꯦ꯫ ꯃꯨꯜꯂꯦ ꯑꯗꯨ ꯃꯌꯥꯝ꯫ ꯑꯗꯨꯒ ꯑꯩꯁꯦ ꯐꯗꯤꯒꯣꯝ ꯊꯥꯛꯆꯜꯂꯒꯦ, ꯌꯥꯝ ꯐꯖꯅ ꯃꯨꯜꯂꯦ ꯑꯗꯣ꯫ ꯃꯅꯝꯁꯦ ꯌꯥꯝ ꯅꯨꯡꯁꯤꯔꯦ꯫ ꯑꯗꯨꯒ ꯑꯗꯨꯝ ꯃꯨꯠꯊꯠꯂꯒꯦ꯫ ꯑꯗꯨꯒ ꯂꯧꯊꯔꯛꯈꯤꯒꯦꯀꯣ ꯃꯌꯥꯝ꯫ ꯃꯁꯛ ꯐꯖꯔꯗ꯭ꯔꯥ? ꯎꯁꯣꯏꯒꯤ ꯃꯅꯝꯗꯨꯁꯨ ꯅꯝꯃꯦ, ꯀꯥꯡꯁꯣꯏ ꯃꯅꯝꯁꯨ ꯅꯝꯃꯦ꯫ ꯑꯩꯗꯤ ꯈ꯭ꯋꯥꯏ ꯄꯥꯝꯕ ꯃꯌꯥꯝ ꯀꯥꯡꯁꯣꯏ, ꯉꯥꯗꯒꯤ ꯑꯩꯗꯤ ꯀꯥꯡꯁꯣꯏꯅ ꯍꯦꯟꯅ ꯄꯥꯝꯃꯦ꯫ ꯀꯥꯡꯁꯣꯏ ꯑꯃꯒ ꯀꯥꯡꯍꯧ ꯑꯃꯒ ꯇꯧꯔꯗꯤ ꯌꯥꯔꯦ ꯑꯩꯒꯤꯗꯤ꯫ ꯑꯩꯒꯤ ꯄꯣꯇꯣꯜ ꯍꯥꯏꯅ ꯑꯩꯈꯣꯏ, ꯑꯩꯅ ꯅꯣꯡꯃ ꯎꯠꯄꯗꯣ ꯁꯣꯔꯠꯇ, ꯑꯗꯨꯏꯗꯨꯃ ꯉꯧꯋꯦꯕꯀꯣ꯫ ꯑꯗꯨꯒ ꯃꯣꯏꯒꯤꯅ ꯌꯦꯟ ꯊꯣꯡꯕꯤꯔꯦ꯫ ꯃꯌꯥꯝ ꯎꯁꯣꯏ ꯍꯩꯅꯔꯗꯤ ꯑꯃꯨꯛꯇꯪ ꯇ꯭ꯔꯥꯏ ꯇꯧꯕ, ꯆꯥꯗꯕ, ꯆꯥꯕ ꯌꯥꯎꯔꯕꯗꯤ ꯈꯪꯒꯅꯤ, ꯌꯥꯝ ꯍꯥꯎꯕꯅꯦ꯫ ꯑꯩꯈꯣꯏꯒꯤ ꯀ꯭ꯔꯛ ꯀ꯭ꯔꯛꯀ ꯂꯥꯎꯔꯒꯀꯣ, ꯌꯥꯝ ꯍꯥꯎꯕꯅꯦ꯫ Thank you.